ꯃꯁꯤ ꯇꯥꯕꯗ ꯑꯉꯛꯄ ꯑꯃꯗꯤ ꯅꯨꯡꯉꯥꯏꯇꯕ ꯐꯥꯎꯕ ꯍꯥꯏꯕ ꯇꯥꯔꯦ꯫ ꯃꯅꯤꯄꯨꯔꯗ ꯑꯆꯧ ꯑꯆꯧꯕ ꯑꯦꯛꯖꯥꯝꯁꯤꯡꯒꯤ ꯃꯊꯛꯇ ꯑꯗꯨꯝ ꯋꯥꯊꯣꯛ ꯊꯣꯛꯄꯁꯤꯡꯒꯤ ꯃꯅꯨꯡ ꯆꯟꯅ ꯍꯧꯖꯤꯛꯁꯨ ꯍꯟꯗꯛꯇ ꯅꯣꯇꯤꯐꯤꯀꯦꯁꯟ ꯊꯣꯛꯈꯤꯕ MPSCꯅ ꯑꯩꯈꯣꯏꯒꯤ ꯑꯦꯁꯤꯁꯇꯦꯟ ꯄ꯭ꯔꯣꯐꯦꯁꯔ 419 ꯂꯧꯕꯒꯤ ꯃꯇꯥꯡꯗ ꯑꯩꯈꯣꯏ ꯆꯔꯤꯛ ꯆꯍꯤꯡꯅꯕ ꯌꯥꯕ ꯊꯣꯛꯂꯛꯄꯒꯤ ꯐꯤꯕꯝꯗ ꯂꯩꯔꯦ ꯍꯥꯏꯕ ꯄꯥꯎ ꯑꯃ ꯌꯥꯎꯔꯤ ꯍꯥꯏꯕ ꯇꯥꯔꯦ꯫ ꯍꯥꯏꯔꯤꯕ ꯄꯥꯎꯁꯤꯗ ꯑꯩꯈꯣꯏꯒꯤ ꯇꯣꯉꯥꯟ ꯇꯣꯉꯥꯟꯕ ꯁꯕꯖꯦꯛꯁꯤꯡꯒꯤ ꯄ꯭ꯔꯣꯐꯦꯁꯔ ꯈꯔ, ꯑꯦꯁꯤꯁꯇꯦꯟ ꯄ꯭ꯔꯣꯐꯦꯁꯔ ꯈꯔꯒꯤ ꯚꯦꯀꯦꯟꯁꯤ ꯂꯩꯔꯕꯁꯨ ꯃꯈꯣꯏ ꯀꯧꯔꯛꯇꯕ ꯍꯥꯏꯕ ꯇꯥꯔꯦ꯫ ꯑꯗꯨꯅ ꯃꯗꯨꯗ ꯇꯝꯂꯨꯔꯤꯕ ꯁꯥꯇ꯭ꯔꯁꯤꯡꯗꯨꯗ ꯑꯩꯈꯣꯏꯒꯤ ꯅꯤꯡꯕ ꯀꯥꯏꯕꯒꯤ ꯐꯤꯕꯝ ꯑꯃꯁꯨ ꯂꯩ꯫ ꯑꯗꯨꯒ ꯑꯩꯈꯣꯏꯒꯤ ꯅꯣꯇꯤꯐꯤꯀꯦꯁꯟꯁꯤꯗ ꯑꯩꯈꯣꯏꯒꯤ ꯆꯃꯝꯅꯕ ꯈꯔꯁꯨ ꯂꯩ ꯍꯥꯏꯕ ꯄꯥꯎꯁꯤꯡ ꯇꯣꯉꯥꯟ ꯇꯣꯉꯥꯟꯕ ꯄꯥꯎꯆꯦꯁꯤꯡꯗ ꯌꯥꯎꯔꯤ ꯍꯥꯏꯕ ꯇꯥꯔꯦ꯫ ꯁꯤꯒꯨꯝꯕ ꯌꯥꯝ ꯃꯔꯨ ꯑꯣꯏꯕ ꯑꯗꯨꯒ ꯑꯆꯧꯕ ꯄꯣꯁ ꯑꯃꯒꯤ ꯍꯥꯏꯕ ꯇꯥꯔꯦ, ꯂꯩꯕꯥꯛꯁꯤꯒꯤ ꯇꯨꯡꯒꯤ ꯑꯁꯥ ꯑꯣꯏꯒꯗꯧꯔꯤꯕ ꯑꯣꯖꯥꯁꯤꯡꯅꯤ ꯂꯧꯒꯗꯧꯔꯤꯕꯁꯤ꯫ ꯃꯁꯤꯗ ꯑꯩꯈꯣꯏꯒꯤ ꯅꯣꯇꯤꯐꯤꯀꯦꯁꯟ ꯊꯣꯛꯄꯗꯒꯤ ꯍꯧꯅ ꯁꯤꯒꯨꯝꯕ ꯐꯤꯕꯝ ꯑꯃ ꯑꯣꯏꯍꯜꯂꯛꯄꯁꯤ ꯀꯃꯥꯏꯅ ꯌꯦꯡꯕꯤꯕ? ꯑꯩꯈꯣꯏꯒꯤ MPSC, Manipur public service ꯀꯃꯤꯁꯟꯁꯦ, ꯃꯁꯤ ꯍꯧꯈꯤꯕ ꯇꯦꯡꯈꯥꯡ ꯀꯌꯥꯗ ꯃꯁꯤ ꯁ꯭ꯀꯦꯟꯗꯜ ꯃꯌꯥꯝ ꯆꯦꯟꯅꯈꯤꯕ ꯑꯗꯨꯒꯨꯝꯕ ꯑꯣꯔꯒꯅꯥꯏꯖꯦꯁꯟ ꯑꯃꯅꯤ ꯍꯥꯏꯇꯥꯔꯦ꯫ ꯍꯥꯏꯔꯤꯕ ꯑꯣꯔꯒꯅꯥꯏꯖꯦꯁꯟꯁꯤꯅ ꯊꯕꯛ ꯂꯧꯔꯛꯄ ꯃꯇꯝꯗ ꯑꯃꯗꯤ ꯑꯗꯒꯤ ꯊꯕꯛ ꯀꯧꯕꯗꯒꯤ ꯍꯧꯔꯒ ꯍꯥꯏꯗꯣꯛꯄ, ꯑꯗꯒꯤ ꯊꯕꯛꯀꯤ ꯑꯦꯄꯣꯏꯟꯃꯦꯟꯒꯤ ꯃꯇꯝ, ꯃꯣꯏꯅ ꯔꯤꯀꯃꯦꯟꯗꯦꯁꯟ ꯇꯧꯔꯛꯄ ꯃꯇꯝꯗ ꯑꯔꯥꯟꯕ ꯃꯌꯥꯝ ꯑꯃ ꯌꯥꯎꯕ, ꯃꯥꯔꯛ ꯇꯦꯝꯄꯔ ꯇꯧꯕꯒꯤ ꯋꯥꯊꯣꯛ ꯃꯌꯥꯝ ꯑꯃ, ꯑꯗꯨ MPSCꯒꯤ ꯀꯩꯅꯣꯗ ꯀꯝꯄ꯭ꯂꯦꯟ ꯃꯌꯥꯝ ꯂꯩꯗꯅ, ꯑꯩꯈꯣꯏꯅ MCS ꯑꯣꯐꯤꯁꯥꯔꯁꯤꯡ, MPS ꯑꯣꯐꯤꯁꯥꯔꯁꯤꯡ ꯃꯌꯥꯝ ꯑꯦꯄꯣꯏꯟ ꯇꯧꯔꯨꯔꯒ ꯑꯃꯨꯛ ꯀꯛꯊꯠꯈꯤꯕꯒꯤ ꯂꯩꯔꯦꯀꯣ, 2016 ꯕꯦꯆꯀꯤ ꯑꯗꯨꯃꯥꯏꯅ ꯂꯩꯈ꯭ꯔꯦ꯫ ꯑꯗꯨ ꯀꯣꯔꯠ ꯌꯧꯅꯗꯅ ꯃꯗꯨ ꯑꯃꯨꯛ ꯃꯈꯣꯏ ꯔꯤꯚꯥꯏꯞ ꯇꯧꯅꯩ꯫ ꯃꯣꯏ ꯈꯛꯀꯤ ꯁ꯭ꯄꯤꯁꯦꯜ ꯑꯦꯔꯦꯟꯖꯃꯦꯟ ꯑꯃ ꯁꯤꯜꯂꯒ ꯑꯃꯨꯛ ꯀꯩꯅꯣ ꯇꯧꯈꯤ, ꯊꯕꯛꯇꯨ ꯃꯣꯏꯒꯤ ꯑꯦꯛꯖꯥꯃꯤꯅꯦꯁꯟ ꯑꯃ ꯑꯗꯨꯗ ꯌꯥꯎꯔꯨꯕ ꯃꯤꯁꯤꯡ ꯑꯗꯨꯒꯤ ꯕꯦꯆꯇꯨꯗ ꯁꯔꯨꯛ ꯌꯥꯔꯨꯕꯗꯨ ꯈꯛꯀꯤ ꯑꯣꯏꯅ ꯇꯧꯍꯟꯈꯤ꯫ ꯑꯗꯨꯃꯥꯏꯅ ꯇꯧꯗꯅ ꯁꯣꯜꯞꯇꯤ ꯇꯧꯈꯤ꯫ ꯑꯗꯨꯝ ꯑꯣꯏꯅꯃꯛ ꯃꯅꯤꯄꯨꯔ ꯄꯕ꯭ꯂꯤꯛ ꯁꯔꯚꯤꯁ ꯀꯃꯤꯁꯟ ꯍꯥꯏꯁꯤ ꯋꯥꯟ ꯑꯣꯐ the ꯄ꯭ꯔꯦꯁꯇꯤꯖꯤꯌꯁ ꯅꯠꯇ꯭ꯔꯒ ꯈ꯭ꯋꯥꯏꯗꯒꯤ ꯇꯣꯞ ꯂꯦꯚꯦꯜꯗ ꯂꯩꯔꯤꯕ ꯑꯗꯨꯒꯨꯝꯕ ꯑꯣꯐꯤꯁꯥꯔꯁꯤꯡ ꯁꯦꯂꯦꯛꯁꯟ ꯇꯧꯅꯅꯕ ꯊꯝꯃꯤꯕ ꯂꯩꯉꯥꯛꯀꯤ ꯑꯣꯔꯒꯅꯥꯏꯖꯦꯁꯟ ꯑꯃꯅꯤ꯫ ꯍꯥꯏꯔꯤꯕ ꯑꯣꯔꯒꯅꯥꯏꯖꯦꯁꯟꯁꯤꯅ ꯇꯧꯔꯤꯕ ꯊꯕꯛ ꯈꯨꯇꯧ ꯂꯥꯛꯇꯧꯁꯤ ꯁꯨꯝ ꯌꯦꯡꯕꯗ, ꯃꯃꯥꯡꯉꯩꯗꯒꯤ ꯁꯨꯝ ꯂꯥꯛꯄꯗ ꯃꯑꯣꯡ ꯑꯃ ꯏꯇꯥ ꯇꯥꯗꯕꯗꯧꯅ ꯁꯨꯝ ꯇꯧꯋꯦꯕ꯫ ꯃꯁꯤꯗ ꯀꯔꯤꯒꯤꯅꯣ ꯃꯁꯤ ꯊꯃꯣꯏ ꯁꯦꯡꯅ ꯇꯧꯕ ꯉꯝꯗ꯭ꯔꯤꯁꯦ ꯍꯥꯏꯕ ꯀꯣꯏꯁꯟꯁꯦ ꯂꯥꯛꯀꯥꯟꯗ, ꯃꯈꯣꯏꯒꯤ ꯃꯔꯛꯇ ꯄꯨꯛꯆꯦꯜ ꯁꯦꯡꯕ ꯈꯔ ꯌꯥꯎꯔꯒꯁꯨ, ꯃꯕꯨꯛꯆꯦꯜ ꯁꯦꯡꯗꯕꯁꯨ ꯑꯗꯨꯝ ꯌꯥꯎꯁꯜꯂꯛꯄꯒꯤ ꯃꯃꯤꯗꯨ ꯌꯥꯝ ꯆꯥꯎꯅ ꯇꯥꯕ ꯍꯥꯏꯇꯥꯔꯦ꯫ ꯑꯗꯨꯒ ꯂꯣꯏꯅꯅ ꯇꯦꯛꯅꯤꯀꯦꯜ ꯃꯤꯁꯇꯦꯛ, ꯍꯟꯗꯛꯀꯤ ꯅꯣꯇꯤꯐꯤꯀꯦꯁꯟꯒꯤ ꯃꯇꯥꯡꯗꯨꯗꯤ ꯉꯁꯥꯏꯒꯤ ꯇꯦꯛꯅꯤꯀꯦꯜꯒꯤ ꯑꯣꯏꯕ ꯅꯠꯇ꯭ꯔꯒ ꯏꯂꯤꯖꯤꯕꯤꯂꯤꯇꯤ ꯀ꯭ꯔꯥꯏꯇꯦꯔꯤꯌꯥꯗ ꯀꯔꯤ ꯀꯔꯤ ꯍꯥꯞꯀꯗꯒꯦ, ꯊꯝꯒꯗꯒꯦ ꯍꯥꯏꯕꯒꯤ ꯃꯇꯥꯡꯗꯣ ꯌꯥꯝ ꯐꯖꯅ, ꯈꯤꯇꯪ ꯆꯦꯛꯁꯤꯜꯍꯧꯗꯅ ꯇꯧꯈ꯭ꯔꯕ ꯑꯗꯨꯃꯥꯏꯅ ꯇꯧꯈ꯭ꯔꯦ꯫ ꯑꯗꯨ ꯃꯗꯨ MPSCꯅ ꯐꯖꯅ ꯃꯇꯝ ꯆꯥꯅ ꯌꯦꯡꯁꯤꯟꯕꯒꯤ ꯌꯥꯝ ꯇꯉꯥꯏ ꯐꯗꯕꯗꯨ ꯂꯩ꯫ ꯑꯗꯨꯒ ꯍꯧꯖꯤꯛ ꯂꯩꯔꯤꯕ, ꯍꯧꯖꯤꯛ ꯅꯣꯇꯤꯁ ꯊꯣꯛꯏꯕꯁꯤꯗ ꯑꯁꯣꯏꯕ ꯌꯥꯎꯔꯦ ꯍꯥꯏꯅ ꯍꯥꯏꯅꯔꯤꯕ ꯃꯌꯥꯝꯁꯦ, ꯃꯁꯤ ꯀꯗꯥꯏꯗ ꯁꯣꯏꯔꯤꯕꯅꯣꯗꯣ ꯐꯖꯅ ꯃꯈꯣꯏꯅꯁꯨ ꯑꯁꯣꯏꯕꯗꯨ ꯈꯪꯉꯀꯥꯟꯗ ꯃꯁꯤ ꯅꯣꯇꯤꯐꯤꯀꯦꯁꯟꯗꯨ ꯀꯔꯦꯛꯁꯟ ꯇꯧꯕ ꯑꯃ ꯆꯪꯉꯤ꯫ ꯀꯣꯔꯤꯖꯦꯟꯗꯝ ꯑꯃ ꯊꯣꯛꯑꯒ ꯑꯩꯈꯣꯏ ꯁꯨꯝ ꯁꯨꯝꯗ ꯑꯁꯣꯏꯕ ꯂꯩꯈ꯭ꯔꯦ ꯑꯗꯨꯝ ꯍꯥꯏꯕ ꯆꯨꯝꯃꯤ꯫ ꯑꯗꯨ ꯀꯨꯏꯔꯦ ꯑꯩꯈꯣꯏꯒꯤ ꯒꯣꯔꯃꯦꯟꯒꯤ ꯀꯣꯂꯦꯖꯁꯤꯡꯁꯤꯒꯤ ꯑꯣꯖꯥꯁꯤꯡꯁꯦ ꯍꯥꯞꯇꯗꯅ ꯑꯣꯖꯥ ꯁꯨꯗꯕꯒꯤ ꯏꯁꯨ ꯃꯌꯥꯝ ꯑꯃ ꯂꯥꯛꯏꯅꯤ꯫ ꯍꯧꯖꯤꯛ ꯄ꯭ꯔꯤꯟꯁꯤꯄꯥꯜꯁꯤꯡꯁꯨ ꯔꯤꯒꯨꯂꯔ ꯄ꯭ꯔꯤꯟꯁꯤꯄꯥꯜ ꯂꯩꯇꯕ, ꯑꯗꯨꯝꯕ ꯃꯌꯥꯝ ꯑꯃ ꯏꯟꯆꯥꯔꯖꯅ ꯄꯨꯔꯒ ꯂꯩꯕꯒꯤ ꯃꯇꯥꯡ ꯑꯃ, ꯁ꯭ꯇꯨꯗꯦꯟ ꯌꯨꯅꯤꯌꯟꯁꯤꯡ ꯁ꯭ꯇ꯭ꯔꯥꯏꯛ ꯌꯥꯝ ꯇꯧꯕꯒꯤ ꯋꯥꯐꯝ ꯂꯩꯈ꯭ꯔꯦ꯫ ꯑꯗꯒꯤ ꯄꯥꯔꯠ ꯇꯥꯏꯝ ꯂꯦꯛꯆꯔꯔ ꯈꯔ ꯍꯥꯞꯄꯒ, ꯑꯣꯖꯥ ꯈꯔ ꯍꯥꯞꯄꯒ ꯁꯨꯝ ꯇꯧꯕ, ꯑꯗꯒꯤ ꯃꯗꯨꯒꯤ ꯁꯦꯂꯔꯤ ꯆꯥꯡ ꯅꯥꯏꯅ ꯄꯤꯗꯕ, ꯑꯗꯩ ꯑꯃꯅ ꯑꯦꯗꯦꯠ ꯀꯣꯂꯦꯖꯁꯦ ꯐꯨꯜ ꯀꯟꯚꯔꯁꯟꯗꯤ ꯄꯤꯅꯤ ꯍꯥꯏꯅ ꯄ꯭ꯂꯥꯟ ꯇꯧꯔꯕ, ꯑꯗꯨꯒ ꯑꯦꯗꯦꯠ ꯀꯣꯂꯦꯖ ꯃꯌꯥꯝ ꯑꯃ ꯂꯩꯔꯤ꯫ ꯍꯥꯏꯔꯤꯕ ꯑꯦꯗꯦꯠ ꯀꯣꯂꯦꯖꯁꯤꯡꯁꯤꯁꯨ ꯊꯥꯁꯦ ꯀꯨꯏꯅ ꯀꯨꯏꯅ ꯇꯣꯂꯣꯞꯁꯦ ꯍꯦꯛ ꯄꯤꯕꯤꯗꯕ, ꯁꯨꯝꯕ ꯑꯃ ꯍꯦꯛ ꯇꯧꯏ꯫ ꯑꯩꯅ ꯅꯍꯥꯟ ꯄꯥꯎ ꯑꯃ ꯁꯨꯝ ꯇꯥꯖꯕꯗ, 48 ꯃꯟꯁ ꯁꯨꯔꯦꯒ ꯍꯥꯏꯕ ꯌꯥꯎꯔꯤꯑꯕ꯫ ꯑꯗꯨ ꯑꯣꯏꯗꯤ ꯀꯃꯥꯏꯅ ꯍꯤꯡꯅꯤ ꯑꯣꯖꯥꯉꯩꯗꯣ? ꯁꯨꯃꯥꯏꯅ ꯑꯦꯔꯦꯟꯖꯃꯦꯟ ꯑꯃ ꯇꯧꯕ ꯑꯃ ꯆꯪꯉꯤ꯫ ꯑꯗꯨꯒ ꯑꯗꯩ ꯐꯥꯏꯅꯥꯟꯁꯤꯌꯦꯜꯒꯤ ꯀꯩꯅꯣꯗꯨ ꯌꯦꯡꯗꯅ ꯑꯗꯩ ꯄꯥ ꯍꯥꯞꯆꯤꯟꯕꯁꯨ ꯌꯥꯔꯣꯏ꯫ ꯑꯗꯨꯒ ꯃꯔꯨꯑꯣꯏꯅ ꯍꯥꯞꯐꯝ ꯊꯣꯛꯄꯁꯤꯡ ꯍꯥꯞꯅꯕ ꯂꯩꯔꯤꯕ MPSCꯒꯤ ꯐꯪꯁꯅꯔꯤꯁꯤꯡ ꯌꯥꯝ ꯐꯖꯅ ꯆꯦꯛꯁꯤꯟꯅ ꯊꯕꯛ ꯇꯧꯕ ꯑꯃ ꯇꯉꯥꯏ ꯐꯗꯕ ꯂꯩ꯫ ꯑꯗꯨ ꯅꯠꯇ꯭ꯔꯒꯗꯤ ꯑꯁꯨꯝꯕ ꯋꯥꯊꯣꯛ ꯂꯥꯟꯊꯣꯛꯁꯨ ꯌꯥꯝ ꯊꯣꯛꯂꯛꯀꯅꯤ꯫ ꯑꯗꯨꯅ ꯅꯣꯇꯤꯐꯤꯀꯦꯁꯟꯗꯨ ꯏꯔꯔ ꯂꯩꯕꯁꯤꯡꯗꯨ ꯔꯦꯛꯇꯤꯐꯥꯏ ꯇꯧꯔꯒ ꯃꯗꯨ ꯅꯧꯅ ꯀꯣꯔꯤꯖꯦꯟꯗꯝ ꯑꯃ ꯊꯣꯛꯑꯒ ꯊꯣꯛꯄꯅ ꯈ꯭ꯋꯥꯏꯗꯒꯤ ꯍꯦꯟꯅ ꯐꯒꯅꯤ꯫ ꯑꯗꯨꯒ ꯑꯩꯈꯣꯏꯒꯤ MPSCꯒꯤ ꯂꯧꯔꯛꯇꯕ ꯑꯦꯛꯖꯥꯝ ꯀꯨꯏꯔꯦ, ꯒꯦꯞ ꯂꯩꯈꯤꯕ MPSCꯒꯤꯗ MCSꯀꯤ ꯁꯤꯚꯤꯜ ꯁꯥꯔꯚꯤꯁ ꯑꯦꯛꯖꯥꯃꯤꯅꯦꯁꯟ ꯑꯃꯗꯤ ꯁꯨꯃꯥꯏꯅ ꯑꯣꯖꯥꯁꯤꯡ ꯂꯧꯕ, ꯑꯗꯩ ꯑꯇꯣꯞ ꯑꯇꯣꯞꯄ ꯁꯦ ꯏꯟꯖꯤꯅꯤꯌꯥꯔꯤꯡ ꯗꯤꯄꯥꯔꯠꯃꯦꯟꯒꯤ ꯍꯥꯏꯔꯣ, ꯃꯌꯥꯝꯁꯦ MPSC ꯂꯣꯏ ꯇꯧꯔꯤꯅꯤ꯫ ꯑꯗꯣ ꯁꯨꯝꯕ ꯃꯌꯥꯝꯁꯦ ꯇꯧꯔꯤꯕ ꯑꯆꯨꯝꯕ ꯂꯣꯏꯁꯪ ꯑꯃꯅ ꯑꯁꯨꯛ ꯌꯥꯝꯅ ꯑꯩꯈꯣꯏꯒꯤ ꯃꯄꯥꯡꯒꯜ ꯁꯣꯟꯅ ꯂꯩꯐꯝ ꯊꯣꯛꯇꯦ꯫ ꯃꯗꯨꯒꯤ ꯋꯥꯠꯂꯤꯕ ꯊꯕꯛꯁꯤꯡ ꯀꯔꯤ ꯀꯔꯤꯅꯣ, ꯑꯋꯥꯠ ꯑꯄꯥꯁꯤꯡ ꯌꯦꯡꯁꯤꯜꯂꯒ ꯒꯣꯔꯃꯦꯟꯅ ꯃꯗꯨ ꯑꯔꯥꯟꯕꯁꯤꯡ ꯆꯨꯝꯊꯣꯛꯅꯕ ꯍꯣꯠꯅꯒꯗꯕꯅꯤ ꯍꯥꯏꯅ ꯑꯩ ꯁꯨꯃꯥꯏꯅ ꯊꯝꯖꯒꯦ꯫ ꯌꯥꯝ ꯃꯔꯨ ꯑꯣꯏꯕ ꯋꯥꯐꯝ ꯊꯝꯕꯤꯔꯦ꯫ ꯌꯥꯝ ꯅꯨꯡꯉꯥꯏꯖꯩ꯫